Hello guys, welcome back to RG Coding Tips. ꯃꯃꯥꯡꯗ ꯑꯩꯈꯣꯏꯅ ꯇꯄꯜ ꯑꯃꯗꯤ ꯃꯥꯒꯤ ꯕꯦꯁꯤꯛ ꯑꯣꯄꯔꯦꯁꯟꯁ ꯈꯪꯈ꯭ꯔꯕ ꯃꯇꯨꯡꯗ, ꯃꯗꯨꯒꯤ ꯃꯈꯥ ꯇꯥꯔꯛꯄꯗ ꯑꯩꯈꯣꯏ ꯉꯁꯤꯗꯤ ꯇꯄꯜ ꯃꯦꯊꯠ ꯌꯦꯡꯒꯅꯤ꯫ ꯑꯗꯨꯅ ꯚꯤꯗꯤꯑꯣꯁꯤ ꯍꯧꯁꯤ꯫ Let's start the video. So ꯁꯤꯗꯩꯁꯤꯗ ꯑꯩꯈꯣꯏ ꯇꯄꯜꯒꯤ ꯂꯩꯔꯦ꯫ ꯃꯈꯥ ꯇꯥꯔꯛꯄ ꯑꯣꯏꯅ ꯑꯩꯈꯣꯏ ꯉꯁꯤꯒꯤ ꯑꯣꯏꯅ ꯇ꯭ꯌꯨꯠ 20, ꯑꯗꯨꯒꯤ ꯃꯥꯒꯤ ꯑꯅꯤꯁꯨꯕ ꯐꯥꯏꯜꯅꯤ꯫ ꯁꯣ ꯇ꯭ꯌꯨꯠ 20ꯒꯤ ꯑꯅꯤꯁꯨꯕ ꯐꯥꯏꯜꯁꯤꯗ ꯑꯩꯈꯣꯏꯅ ꯇꯄꯜ ꯃꯦꯊꯠꯁ ꯌꯦꯡꯁꯤ꯫ ꯁꯣ ꯑꯃꯨꯛꯇꯪ ꯑꯩꯈꯣꯏ ꯀꯩꯅꯣꯗ ꯆꯪꯉꯝꯁꯦꯕꯀꯣ꯫ ꯁꯤꯗ ꯅꯍꯥꯟ ꯑꯩꯈꯣꯏꯒꯤ ꯇꯄꯜꯒꯤ ꯅꯦꯁꯇꯦꯠ ꯇꯄꯜꯁ ꯇꯧꯈ꯭ꯔꯦ, ꯕꯦꯁꯤꯛ ꯑꯣꯄꯔꯦꯁꯟꯁ ꯂꯣꯏꯈ꯭ꯔꯕ ꯃꯇꯨꯡꯗ, ꯉꯁꯤꯗꯤ ꯑꯩꯈꯣꯏꯅ ꯇꯄꯜ ꯑꯦꯁꯥꯏꯟꯃꯦꯟꯠꯀ ꯇꯄꯜ ꯃꯦꯊꯠꯁꯀ ꯇꯧꯒꯗꯣꯏꯅꯦꯕꯀꯣ꯫ ꯍꯥꯟꯅ ꯇꯄꯜ ꯑꯦꯁꯥꯏꯟꯃꯦꯟꯠ ꯍꯥꯟꯅ ꯌꯦꯡꯉꯝꯈꯤꯁꯤ꯫ ꯑꯣꯀꯦ, ꯁꯣ ꯇꯄꯜ ꯑꯦꯁꯥꯏꯟꯃꯦꯟꯠ ꯍꯥꯏ ꯇꯥꯔꯒꯗꯤ ꯑꯩꯈꯣꯏꯅꯅꯦ, ꯇꯄꯜ ꯑꯃꯒꯤ ꯚꯦꯂ꯭ꯌꯨꯁꯤꯡꯁꯦ ꯂꯧꯔꯒ ꯑꯇꯣꯞꯄ ꯇꯄꯜ ꯑꯃꯗ ꯍꯥꯞꯄ, ꯅꯠꯇ꯭ꯔꯒ ꯇꯄꯜ ꯑꯃꯗ ꯑꯣꯏꯅ ꯄꯨꯂꯞ ꯍꯥꯞꯆꯤꯟꯈꯤꯕꯀꯣ, ꯑꯗꯨ ꯌꯥꯏꯑꯕꯀꯣ꯫ ꯀꯃꯥꯏꯅ ꯇꯧꯒꯦ ꯌꯦꯡꯁꯤ꯫ ꯇꯄꯜ ꯑꯦꯁꯥꯏꯟꯃꯦꯟꯠꯀꯤ ꯃꯦꯊꯠ 1ꯗ ꯅꯝꯕꯔ 1ꯁꯤꯗ ꯑꯩꯈꯣꯏꯅ ꯁꯨꯃꯥꯏꯅ ꯄꯤꯔꯁꯦꯕꯀꯣ, ꯚꯦꯜ 1, ꯚꯦꯜ 2, ꯚꯦꯜ 3ꯅ ꯁꯨꯃꯥꯏꯅ ꯄꯤꯔꯁꯦ꯫ ꯁꯤꯁꯦ ꯑꯩꯈꯣꯏꯅ ꯁꯨꯃꯥꯏꯅ ꯇꯄꯜ ꯑꯣꯟꯊꯣꯛꯑꯁꯦꯕꯀꯣ꯫ ꯇꯄꯜ ꯑꯣꯟꯊꯣꯛꯑꯕ ꯃꯇꯨꯡꯗ ꯑꯩꯈꯣꯏꯅ ꯁꯤꯗꯩꯁꯤꯗ ꯀꯔꯤꯒꯨꯝꯕ ꯃꯁꯤꯡ ꯄꯤꯔꯁꯦꯕ, 45, 21, 18 ꯑꯅ ꯁꯨꯃꯥꯏꯅ꯫ ꯚꯦꯜ 1, ꯚꯦꯜ 2, ꯚꯦꯜ 3ꯁꯦ ꯁꯨꯃꯥꯏꯅ ꯑꯩꯈꯣꯏꯅ ꯚꯦꯂꯨ ꯄꯤꯔꯦꯕ꯫ ꯇꯄꯜ ꯑꯃ ꯂꯧꯔꯦ, ꯇꯄꯜꯁꯤꯗ ꯑꯩꯈꯣꯏꯅ ꯚꯦꯂ꯭ꯌꯨ ꯈꯔ ꯄꯤꯁꯜꯂꯦ꯫ ꯁꯤ ꯑꯩꯈꯣꯏꯅ ꯄ꯭ꯔꯤꯟꯠ ꯇꯧꯁꯤ꯫ ꯄ꯭ꯔꯤꯟꯠ ꯚꯦꯜ 1, ꯚꯦꯜ 2, ꯚꯦꯜ 3ꯁꯦ ꯄ꯭ꯔꯤꯟꯠ ꯇꯧꯁꯦꯕꯀꯣ꯫ ꯃꯌꯥꯝ ꯁꯤ ꯔꯟ ꯇꯧꯁꯤ꯫ ꯑꯩ ꯁꯤꯗ ꯇꯔꯃꯤꯅꯦꯜ ꯄꯨꯊꯣꯛꯆꯔꯦ ꯃꯌꯥꯝ, ꯑꯗꯨꯒ ꯁꯤꯗꯩꯁꯤꯗ ꯔꯟ ꯇꯧꯁꯤ꯫ ꯁꯤꯗ ꯑꯩꯈꯣꯏꯅ ꯔꯟ ꯇꯧꯕ ꯀꯥꯟꯗ ꯀꯩ ꯐꯪꯕꯒꯦ ꯍꯥꯏꯕ ꯃꯇꯝꯗ, ꯎꯕꯤꯀꯣ ꯃꯌꯥꯝꯁꯤꯗ 45, 21, 18 ꯁꯨꯃꯥꯏꯅ ꯐꯪꯕ ꯉꯝꯃꯦꯕꯀꯣ꯫ ꯁꯤꯅꯤ ꯑꯩꯈꯣꯏꯅ ꯉꯁꯥꯏꯒꯤ ꯇꯄꯜꯗꯣ, ꯁꯤꯗ ꯚꯦꯂ꯭ꯌꯨ ꯇꯄꯜ ꯑꯃ ꯂꯩꯔꯦ꯫ ꯁꯤꯒꯤ ꯇꯄꯜꯁꯦ ꯁꯤꯗꯩꯁꯤꯗ ꯑꯩꯈꯣꯏꯅ ꯇꯄꯜ ꯑꯇꯣꯞꯄ ꯑꯃ ꯑꯦꯁꯥꯏꯟ ꯇꯧꯕꯅꯦꯕꯀꯣ꯫ ꯁꯤꯁꯤꯕꯨ ꯑꯩꯈꯣꯏꯅ ꯑꯦꯁꯥꯏꯟ ꯇꯧꯕ ꯀꯧꯋꯦꯕꯀꯣ꯫ ꯁꯤꯁꯤꯅ ꯃꯥꯒꯤ ꯃꯦꯊꯠ ꯅꯝꯕꯔ 1꯫ ꯃꯦꯊꯠ ꯅꯝꯕꯔ 2ꯗ ꯑꯩ ꯁꯤ ꯄ꯭ꯔꯤꯟꯠꯁꯦ ꯂꯧꯊꯣꯛꯆꯔꯝꯃꯒꯦ꯫ ꯅꯝꯕꯔ 2ꯗꯅ ꯑꯃꯨꯛ, ꯅꯝꯕꯔ 2ꯒꯤ ꯃꯦꯊꯠꯇꯅ ꯑꯩꯅ ꯀꯃꯥꯏꯅ ꯂꯩꯒꯦ ꯍꯥꯏꯕ ꯃꯇꯝꯗ, ꯁꯤꯗꯩꯁꯤꯗ ꯅ꯭ꯌꯨ ꯇꯄꯜ ꯑꯃ ꯂꯧꯔꯦ꯫ ꯇꯞ ꯅ꯭ꯌꯨꯁꯦ ꯑꯩꯅ ꯁꯨꯃꯥꯏꯅ ꯀꯩꯒꯨꯝꯕ ꯃꯉꯣꯟꯗ ꯚꯦꯂ꯭ꯌꯨ ꯈꯔ ꯍꯥꯞꯆꯤꯜꯂꯁꯦꯕ꯫ 45ꯁꯦ ꯑꯗꯨꯝ ꯌꯥꯎꯍꯜꯂꯁꯤ, ꯑꯗꯨꯒ 9, 88, 18, 54 ꯁꯨꯃꯥꯏꯅ ꯈꯔ ꯍꯥꯞꯄꯦꯕꯀꯣ꯫ ꯁꯤꯒꯤ ꯇꯞ ꯅ꯭ꯌꯨꯁꯤꯗ ꯑꯩꯅ ꯍꯥꯞꯄꯁꯤ ꯁꯨꯃꯥꯏꯅ ꯃꯃꯤꯡ ꯊꯣꯟꯖꯔꯝꯃꯒꯦ꯫ ꯁꯨꯃꯥꯏꯅ ꯃꯃꯤꯡ ꯑꯣꯟꯊꯣꯛꯑꯒꯦ꯫ ꯑꯗꯨꯒ ꯁꯤꯗꯩꯁꯤꯗ ꯑꯩꯈꯣꯏꯅ ꯁꯤꯒꯤ ꯇꯄꯜꯁꯦ ꯑꯇꯣꯞꯄ ꯇꯄꯜ ꯑꯃꯗ ꯑꯃꯨꯛ ꯍꯥꯞꯆꯤꯟꯈꯤꯕꯀꯣ, ꯑꯗꯨ ꯌꯥꯗꯣꯏꯅꯤꯀꯣ ꯃꯌꯥꯝ꯫ ꯀꯃꯥꯏꯅ ꯇꯧꯒꯦ ꯌꯦꯡꯁꯤ꯫ ꯑꯇꯣꯞꯄ ꯇꯄꯜ ꯑꯃ ꯄꯤꯁꯤ, ꯃꯁꯤꯡ ꯁꯤꯒꯤ ꯑꯃ, ꯑꯅꯤ, ꯑꯍꯨꯝ, ꯃꯔꯤ, ꯃꯉꯥ꯫ ꯃꯉꯥ ꯑꯣꯏꯕꯅꯤꯅ ꯃꯁꯤꯡ ꯃꯉꯥꯒꯤ ꯑꯣꯏꯅ ꯄꯤꯔꯝꯁꯦꯕꯀꯣ꯫ ꯚꯦꯜ 1, ꯚꯦꯜ 2, ꯚꯦꯜ 3, ꯁꯨꯃꯥꯏꯅ ꯚꯦꯜ ꯃꯉꯥꯈꯛ ꯄꯤꯔꯦꯕꯀꯣ꯫ ꯀꯃꯦꯟ ꯇꯧꯊꯣꯛꯑꯒꯦ꯫ ꯑꯣꯀꯦ, ꯚꯦꯜ ꯃꯉꯥ ꯄꯤꯔꯦ꯫ ꯁꯤꯒꯤ ꯚꯦꯜ ꯃꯉꯥꯁꯦ ꯑꯩꯅ ꯇꯞ ꯅ꯭ꯌꯨꯒ ꯃꯥꯟꯅꯩ ꯍꯥꯏꯖꯤꯟꯈ꯭ꯔꯒꯦꯕꯀꯣ꯫ ꯑꯗꯨ ꯑꯣꯏꯇꯥꯔꯒꯗꯤ ꯁꯤꯒꯤ ꯑꯃꯨꯛ ꯄ꯭ꯔꯤꯟ ꯇꯧꯁꯤ꯫ ꯁꯤꯒꯤꯁꯦ ꯑꯗꯨꯝ ꯀꯣꯄꯤ ꯇꯧꯖꯔꯛꯑꯒꯦ꯫ ꯑꯗꯨꯒ ꯁꯤꯗꯩꯁꯤꯗ ꯄꯦꯁ ꯇꯧꯔꯒꯦ꯫ ꯁꯨꯃꯥꯏꯅ ꯚꯦꯜ ꯃꯉꯥꯁꯤꯒꯤ ꯚꯦꯂꯨꯗꯣ ꯄ꯭ꯔꯤꯟ ꯇꯧꯁꯤ꯫ ꯁꯤꯗ ꯃꯥꯅ ꯄꯤꯔꯦ ꯇꯨ ꯃꯌꯥꯝ꯫ ꯁꯨꯃꯥꯏꯅ ꯇꯧꯗꯅ ꯇꯞ ꯅ꯭ꯌꯨꯗꯒꯤ ꯌꯥꯎꯔꯤꯕ ꯚꯦꯂꯨꯁꯤꯡꯗꯣ ꯃꯥꯅ ꯚꯦꯜ ꯃꯉꯥꯁꯤꯗ ꯂꯧꯔꯦꯕ꯫ ꯀꯔꯤꯒꯨꯝꯕ ꯑꯩꯅ ꯁꯤ ꯚꯦꯜ 6 ꯍꯥꯏꯒꯦꯕꯀꯣ, ꯅꯠꯇ꯭ꯔꯒ A6 ꯍꯥꯏꯔꯁꯤꯅꯦ꯫ ꯄ꯭ꯔꯤꯟ ꯇꯧꯕꯗꯁꯨ A6 ꯀꯣ, ꯑꯗꯨ ꯑꯣꯏꯇꯥꯔꯒꯗꯤ ꯃꯥ ꯁꯨꯡꯁꯣꯏ ꯁꯣꯏꯗꯅ ꯑꯦꯔꯔ ꯑꯃ ꯊꯣꯛꯂꯛꯀꯅꯦꯕ꯫ ꯀꯩ ꯑꯦꯔꯔ ꯊꯣꯛꯂꯛꯀꯦ ꯌꯦꯡꯁꯤ꯫ ꯀꯣ, ꯃꯥꯅ ꯍꯥꯏꯔꯦ ꯇꯨ, "Not enough values to unpack" ꯍꯥꯏꯁꯦ꯫ ꯍꯥꯏꯕꯗꯤ ꯑꯩꯈꯣꯏ ꯇꯞ ꯅ꯭ꯌꯨꯗ ꯌꯥꯎꯔꯤꯕ ꯃꯁꯤꯡꯁꯤꯗꯤ ꯃꯉꯥ ꯈꯛꯇꯪꯅꯦꯕ, ꯑꯗꯨꯕꯨ ꯑꯩꯈꯣꯏꯅ ꯇꯔꯨꯛ ꯁꯨꯕ ꯚꯦꯂꯨ ꯑꯃ ꯍꯥꯞꯆꯜꯂꯨꯔꯦ ꯈꯜꯂꯣ, ꯑꯗꯨ ꯑꯣꯏꯇꯥꯔꯒꯗꯤ ꯂꯥꯜꯂꯅꯦꯕꯀꯣ꯫ ꯑꯗꯨꯅ ꯉꯁꯥꯏꯒꯤ ꯁꯤꯒꯤ ꯚꯦꯂꯨꯁꯦ ꯃꯥꯟꯅꯒꯗꯕꯅꯦꯕꯀꯣ, ꯍꯥꯏꯕꯗꯤ ꯅꯝꯕꯔ ꯑꯣꯐ ꯏꯂꯤꯃꯦꯟꯠꯁ ꯅꯠꯇ꯭ꯔꯒ ꯅꯝꯕꯔ ꯑꯣꯐ ꯚꯦꯂꯨꯁꯇꯣ ꯃꯁ ꯕꯤ ꯏꯀ꯭ꯋꯦꯜ ꯑꯣꯏꯒꯗꯕ꯫ ꯁꯤꯁꯤꯅ ꯅꯝꯕꯔ 2 ꯁꯨꯕ ꯑꯦꯁꯥꯏꯟꯃꯦꯟ ꯀꯣ, ꯍꯥꯏꯕꯗꯤ ꯉꯁꯥꯏꯒꯤ ꯑꯃꯗꯅ ꯅꯣꯔꯃꯦꯜ ꯇꯄꯜ ꯑꯃꯗ ꯑꯇꯣꯞꯄ ꯇꯄꯜ ꯚꯦꯂꯨꯁ ꯈꯔ ꯍꯥꯞꯆꯤꯟꯕ, ꯑꯗꯨꯒ ꯍꯧꯖꯤꯛꯅ ꯑꯃꯨꯛ ꯇꯄꯜ ꯀꯧꯕ ꯚꯦꯔꯤꯑꯦꯕꯜ ꯑꯃ ꯁꯤꯖꯤꯟꯅꯔꯒ ꯑꯗꯨꯒꯤ ꯚꯦꯔꯤꯑꯦꯕꯜꯗꯨꯒꯤ ꯃꯇꯨꯡ ꯏꯟꯅ ꯑꯇꯣꯞꯄ ꯇꯄꯜ ꯑꯃꯗ ꯑꯃꯨꯛ ꯁꯨꯃꯥꯏꯅ, ꯍꯥꯏꯗꯤ ꯑꯩꯈꯣꯏꯒꯤ ꯚꯦꯂꯨꯗꯣ ꯍꯥꯞꯆꯤꯜꯂꯨꯕꯅꯦꯕꯀꯣ꯫ ꯁꯤꯅ ꯑꯇꯣꯞꯄ ꯑꯦꯁꯥꯏꯟꯃꯦꯟꯅꯤ꯫ ꯅꯝꯕꯔ 3 ꯁꯨꯕꯗ ꯑꯃꯨꯛ ꯌꯦꯡꯁꯤ꯫ ꯅꯝꯕꯔ 3ꯗꯅꯅꯦ, ꯑꯩꯈꯣꯏꯅ ꯀꯥꯜꯀꯨꯂꯦꯁꯟꯁꯦ ꯑꯗꯨꯝ, ꯍꯥꯏꯕꯗꯤ ꯑꯦꯔꯤꯊꯃꯦꯇꯤꯛ ꯀꯥꯜꯀꯨꯂꯦꯁꯟꯁꯤꯡꯁꯦ ꯑꯗꯨꯝ ꯄꯥꯡꯊꯣꯛꯈꯤꯕ ꯌꯥꯏꯑꯕꯀꯣ꯫ ꯑꯗꯨꯅ ꯁꯨꯃꯥꯏꯅ ꯏꯔꯁꯤ꯫ ꯉꯁꯥꯏꯗꯣ ꯄꯦꯁ ꯑꯗꯨꯝ ꯇꯧꯔꯒꯦ ꯃꯌꯥꯝ꯫ ꯁꯤꯗꯩꯁꯤꯗ ꯃꯉꯥ ꯀꯣ, ꯑꯣꯀꯦ, ꯚꯦꯂꯨ ꯃꯉꯥ, ꯚꯦꯂꯨ ꯑꯅꯤꯇꯪ ꯑꯣꯏꯍꯟꯁꯦ, ꯑꯍꯨꯝꯇꯪ ꯑꯣꯏꯍꯜꯂꯒꯦ ꯀꯣ, ꯈꯔ ꯌꯦꯡꯕ ꯅꯨꯡꯉꯥꯏꯅꯕ꯫ ꯑꯍꯨꯝ ꯄꯤꯔꯦ꯫ ꯄꯤꯔꯤꯕ ꯑꯍꯨꯝꯁꯤꯗ ꯑꯩꯅ ꯁꯨꯃꯥꯏꯅ ꯇꯧꯕ ꯌꯥꯏꯑꯕꯀꯣ꯫ 2 ꯄ꯭ꯂꯁ 10, ꯑꯍꯥꯟꯕ ꯚꯦꯂꯨꯁꯦ 2 ꯄ꯭ꯂꯁ 10 ꯑꯣꯏꯍꯜꯂꯨ꯫ 70ꯒ ꯅꯠꯇ꯭ꯔꯒ 88 ꯗꯤꯚꯥꯏꯗꯦꯠ ꯕꯥꯏ 11 ꯁꯤꯁꯨ ꯌꯥꯏꯑꯕꯀꯣ꯫ ꯑꯗꯨꯒ 45 ꯏꯟꯇꯨ 2 ꯁꯤꯁꯨ ꯌꯥꯗꯣꯏꯅꯦꯕꯀꯣ꯫ ꯑꯗꯨꯒ ꯁꯤꯗ ꯄ꯭ꯔꯤꯟ ꯇꯧꯒꯗꯣꯏꯅꯤ꯫ ꯉꯁꯥꯏꯒꯤ ꯃꯉꯣꯟꯗ ꯚꯦꯂꯨꯁꯦ ꯑꯦꯁꯥꯏꯟ ꯇꯧꯗ꯭ꯔꯤꯉꯩꯗ ꯃꯥꯁꯦ ꯀꯥꯜꯀꯨꯂꯦꯠ ꯇꯧꯔꯒ ꯑꯣꯏꯅ ꯍꯥꯞꯄꯨ ꯍꯥꯏꯕꯁꯨ ꯌꯥꯏꯑꯕꯀꯣ꯫ ꯑꯗꯨꯒ ꯁꯤꯒꯤꯁꯦ ꯚꯦꯜ 1, ꯚꯦꯜ 2, ꯚꯦꯜ 3 ꯐꯥꯎꯕꯁꯦ ꯄ꯭ꯔꯤꯟꯠ ꯇꯧꯊꯣꯛꯑꯝꯁꯦꯕꯀꯣ꯫ ꯁꯤꯁꯦ ꯔꯟ ꯇꯧꯔꯁꯤ꯫ ꯁꯤꯗ ꯃꯥꯅ ꯊꯣꯛꯂꯛꯑꯦ 12 ꯑꯃ ꯇꯥꯔꯦ, ꯑꯗꯨꯒ ꯑꯃꯅ 8.0 ꯀꯣ꯫ ꯁꯤꯁꯦ ꯑꯩꯈꯣꯏꯅ 11ꯅ ꯗꯤꯚꯥꯏꯠ ꯇꯧꯔꯛꯄꯅꯤ꯫ ꯑꯗꯣ ꯀꯩꯒꯨꯝꯕ ꯁꯤ ꯑꯩꯈꯣꯏꯅ ꯐ꯭ꯂꯣꯔ ꯗꯤꯕꯤꯖꯟ ꯂꯧ ꯇꯥꯔꯒꯗꯤ 8ꯇꯪ ꯑꯣꯏꯒꯅꯤꯀꯣ꯫ ꯁꯨꯃꯥꯏꯅ ꯁꯤꯒꯨꯝꯕꯁꯦ ꯑꯩꯈꯣꯏꯅ ꯀꯥꯜꯀꯨꯂꯦꯁꯟ ꯇꯧꯔꯒ ꯃꯥꯁꯦ ꯄ꯭ꯔꯤꯟꯠ ꯇꯧꯔꯝꯕ ꯌꯥꯏꯑꯕꯀꯣ꯫ ꯁꯤꯐꯥꯎꯗ ꯈꯪꯉꯅꯤ ꯍꯥꯏꯅ ꯂꯧꯖꯔꯒꯦ ꯃꯌꯥꯝ꯫ ꯁꯣ ꯑꯩꯈꯣꯏꯅ ꯇꯄꯜ ꯑꯦꯁꯥꯏꯟꯃꯦꯟꯁꯦ ꯁꯤꯗ ꯂꯣꯏꯔꯦ꯫ ꯑꯗꯨꯒꯤ ꯃꯈꯥ ꯇꯥꯔꯛꯄꯗ ꯑꯩꯈꯣꯏꯅ ꯇꯄꯜ ꯃꯦꯊꯠꯁ ꯀꯣ, ꯇꯄꯜ ꯃꯦꯊꯠꯁ ꯈꯔ ꯌꯦꯡꯁꯦꯕ꯫ ꯇꯄꯜ ꯃꯦꯊꯠꯁꯇ ꯂꯥꯛꯑꯁꯤ꯫ ꯃꯌꯥꯝ ꯀꯩꯒꯨꯝꯕ ꯈꯪꯗꯕ ꯌꯥꯎꯔꯒꯁꯨ ꯑꯗꯨꯝ ꯀꯃꯦꯟ ꯁꯦꯛꯁꯟꯗ ꯍꯥꯏꯕꯤꯔꯝꯃꯣ, ꯑꯩꯈꯣꯏ ꯄꯨꯟꯅ ꯑꯗꯨꯝ ꯌꯦꯡꯃꯤꯟꯅꯁꯤ꯫ ꯑꯗꯨꯒ ꯂꯣꯏꯅꯅ ꯚꯤꯗꯤꯑꯣꯁꯤ ꯅꯨꯡꯉꯥꯏꯕꯤꯕ ꯇꯥꯔꯒꯗꯤ ꯂꯥꯏꯛ ꯇꯧꯕꯤꯔꯝꯃꯣ, ꯑꯗꯨꯒ ꯁꯕꯁꯀ꯭ꯔꯥꯏꯕ ꯇꯧꯗꯕ ꯂꯩꯔꯒꯁꯨ ꯇꯧꯁꯟꯕꯤꯔꯝꯃꯣ꯫ ꯑꯣꯀꯦ, ꯑꯗꯨꯗꯤ ꯑꯩꯈꯣꯏ ꯚꯤꯗꯤꯑꯣꯗ ꯑꯃꯨꯛ ꯂꯥꯛꯑꯁꯤ꯫ ꯍꯧꯖꯤꯛ ꯑꯩꯈꯣꯏꯅ ꯂꯩꯈꯤꯕꯗꯣ ꯇꯄꯜ ꯑꯦꯁꯥꯏꯟꯃꯦꯟ꯫ ꯑꯣꯀꯦ, ꯇꯄꯜꯒꯤ ꯃꯦꯊꯠꯇꯀꯣ, ꯃꯃꯥꯡꯗ ꯑꯩꯈꯣꯏꯅ ꯂꯩꯈꯤꯕꯗꯣ ꯑꯝꯇꯪ ꯌꯦꯡꯁꯦꯕꯀꯣ꯫ ꯁꯤꯗꯩꯁꯤꯗ ꯂꯤꯁꯇ ꯌꯥꯎꯕꯁꯦ ꯃꯥꯅ ꯀꯩꯀꯩ ꯌꯥꯎꯏ? ꯃꯦꯊꯠꯁꯇ ꯑꯦꯄꯦꯟ, ꯀꯥꯎꯟꯠ ꯀꯣ, ꯏꯟꯁꯔꯠ ꯀꯥꯏꯅ ꯁꯨꯃꯥꯏꯅ ꯌꯥꯎꯏ, ꯄꯣꯞ, ꯔꯤꯃꯨꯚ꯫ ꯑꯗꯨꯕꯨ ꯑꯩꯈꯣꯏꯅ ꯈꯪꯒꯗꯕꯁꯦ ꯑꯦꯄꯦꯟ ꯇꯧꯕ, ꯏꯟꯁꯔꯠ ꯇꯧꯕ, ꯄꯣꯞ ꯇꯧꯕ, ꯔꯤꯃꯨꯚ ꯇꯧꯕ ꯑꯩꯈꯣꯏꯒꯤ ꯇꯄꯜꯗꯗꯤ ꯌꯥꯔꯔꯣꯏ꯫ ꯂꯤꯁꯇ ꯌꯥꯈꯤꯕꯩ ꯋꯥꯅꯤ, ꯇꯄꯜꯗꯗꯤ ꯌꯥꯔꯔꯣꯏ꯫ ꯃꯔꯝꯗꯤ ꯀꯩꯒꯤꯅꯣ ꯍꯥꯏꯕ ꯃꯇꯝꯗ, it is an immutable data type. Immutable ꯑꯣꯏ ꯍꯥꯏꯕꯗꯤ ꯃꯉꯣꯟꯗ ꯗꯇꯥꯈꯩꯗꯣ ꯂꯧꯊꯣꯛꯄ ꯌꯥꯗꯦ, ꯍꯥꯞꯆꯤꯟꯕ ꯌꯥꯗꯦ, ꯏꯂꯤꯃꯦꯟ ꯆꯦꯟꯖ ꯇꯧꯕ ꯌꯥꯗꯦꯕꯀꯣ꯫ ꯁꯣ ꯑꯗꯨꯅꯅꯤ꯫ ꯌꯦꯡꯁꯤ ꯑꯗꯨꯅ ꯑꯩꯈꯣꯏ ꯀꯃꯥꯏꯅ ꯏꯟꯗꯦꯛꯁꯀ ꯀꯥꯎꯟꯠꯀ ꯇꯧꯕ ꯌꯥꯒꯗꯒꯦꯗꯣ, ꯍꯥꯏꯗꯤ ꯇꯄꯜꯒꯤ ꯏꯟꯗꯦꯛꯁ ꯄꯨꯊꯣꯛꯄ ꯑꯃ, ꯑꯗꯨꯒ ꯇꯄꯜꯒꯤ ꯀꯥꯎꯟꯠ ꯇꯧꯕ ꯑꯃ ꯀꯣ꯫ ꯑꯗꯨꯅ ꯑꯩꯈꯣꯏ ꯅ꯭ꯌꯨ ꯇꯞ ꯍꯥꯏꯕ ꯚꯦꯔꯤꯑꯦꯕꯜ ꯑꯃ ꯂꯧꯔꯒꯦ꯫ ꯅ꯭ꯌꯨ ꯇꯞꯁꯤꯗ ꯑꯩꯅ ꯁꯦꯠ ꯑꯃꯈꯛ ꯍꯥꯞꯄꯦꯀꯣ, ꯂꯤꯁ ꯑꯥꯏꯇꯦꯝꯁ ꯈꯔ ꯍꯥꯞꯄꯦ꯫ "ꯍꯦꯜꯂꯣ ꯃꯌꯥꯝꯕꯨ RG coding ꯇꯤꯞꯁꯇ ꯇꯔꯥꯝꯅ ꯑꯣꯛꯆꯔꯤ" ꯁꯨꯃꯥꯏꯅ ꯏꯟꯗꯦꯛꯁ ꯆꯦꯛ ꯇꯧꯗꯣꯏꯅꯤ꯫ ꯑꯗꯨꯅ ꯄ꯭ꯔꯤꯟꯠ ꯇꯧꯁꯤ, ꯀꯅꯥꯒꯤ, ꯅ꯭ꯌꯨ ꯇꯞꯁꯦ ꯁꯤꯗ ꯏꯔꯦ, ꯑꯗꯨꯒ ꯗꯣꯠ ꯏꯟꯗꯦꯛꯁ ꯍꯥꯏꯕꯁꯦ ꯍꯥꯞꯇꯣꯏꯅꯦꯕꯀꯣ꯫ ꯑꯗꯨꯒ ꯏꯟꯗꯦꯛꯁꯁꯤꯒꯤ ꯃꯅꯨꯡꯗ ꯍꯥꯞꯇꯣꯏꯁꯦ ꯀꯔꯝꯕꯗ ꯂꯩꯒꯦ ꯍꯥꯏꯕꯗꯨꯅꯦꯕꯀꯣ꯫ ꯑꯩꯈꯣꯏꯅ ꯃꯌꯥꯝꯕꯨ ꯍꯥꯏꯔꯤꯕꯁꯦ ꯀꯔꯝꯕ ꯏꯟꯗꯦꯛꯁꯇ ꯂꯩꯒꯦ, ꯅꯠꯇ꯭ꯔꯒ ꯁꯤꯒꯤ ꯇꯔꯥꯝꯅ ꯍꯥꯏꯔꯤꯕ ꯋꯥꯍꯩꯁꯦ ꯀꯔꯝꯕ ꯏꯟꯗꯦꯛꯁꯇ ꯂꯩꯒꯦ ꯍꯥꯏ ꯇꯥꯔꯒꯗꯤ ꯑꯩꯈꯣꯏꯅ ꯁꯤꯁꯦ ꯀꯣꯄꯤ ꯇꯧꯔꯅꯦꯕꯀꯣ꯫ ꯀꯣꯄꯤ ꯇꯧꯔ ꯄꯦꯁ ꯇꯧꯔꯦ꯫ ꯑꯗꯨꯒ ꯑꯩꯈꯣꯏꯅ ꯊꯤꯕ ꯃꯇꯝꯗ 0, 1, 2, 3, 4, 5, 6, 6 ꯁꯨꯕꯗ ꯂꯩꯌꯦꯕꯀꯣ꯫ ꯆꯨꯝꯕ꯭ꯔꯥ ꯌꯦꯡꯁꯤ, ꯔꯟ ꯇꯧꯔꯦ꯫ ꯑꯣꯀꯦ, ꯃꯥꯅ 6 ꯄꯤꯔꯦ ꯑꯗꯨ ꯃꯌꯥꯝ ꯎꯕꯤꯔꯦꯀꯣ꯫ ꯁꯨꯃꯥꯏꯅ ꯇꯧꯗꯅ ꯑꯩꯈꯣꯏꯅ 6ꯇ ꯑꯃꯨꯛ ꯂꯥꯛꯀꯅꯦꯕ ꯀꯣ꯫ ꯁꯤ ꯀꯔꯤꯒꯨꯝꯕ ꯑꯩꯅ RJꯅ ꯍꯥꯞꯆꯤꯜꯂꯁꯦꯕ, ꯑꯗꯨ ꯑꯣꯏꯇꯥꯔꯒꯗꯤ ꯁꯤꯅ ꯀꯌꯥ ꯁꯨꯕꯗꯅꯣ ꯌꯦꯡꯁꯤ, 2 ꯁꯨꯕꯗ, 0, 1, 2꯫ ꯁꯨꯃꯥꯏꯅ ꯂꯩꯗꯣꯏꯅꯦꯕꯀꯣ꯫ ꯀꯔꯤꯒꯨꯝꯕ ꯑꯩꯅ ꯂꯩꯇꯕ ꯃꯁꯤꯡ ꯑꯃ ꯍꯥꯞꯆꯤꯜꯂꯁꯦꯕꯀꯣ, ꯁꯤꯗꯩꯁꯤꯗ ꯃꯁꯤꯡ ꯑꯣꯏꯕ ꯌꯥꯏ, ꯍꯧꯖꯤꯛꯇꯤ ꯁ꯭ꯇ꯭ꯔꯤꯡꯅꯤ, ꯁ꯭ꯇ꯭ꯔꯤꯡꯅꯤꯅ ꯀꯣ, ꯍꯦꯜ ꯁꯨꯃꯥꯏꯅ ꯈꯤꯇꯪ ꯍꯥꯞꯄꯁꯦꯕꯀꯣ꯫ ꯑꯗꯨ ꯑꯣꯏꯇꯥꯔꯒꯗꯤ ꯁꯤ ꯂꯥꯟꯒꯗꯣꯏꯅꯦꯕ, ꯃꯥꯅ ꯇꯄꯜꯗ ꯌꯥꯎꯗꯦ ꯍꯥꯏꯅꯦꯕꯀꯣ꯫ ꯁꯤꯒꯤ ꯍꯦꯜ ꯍꯥꯏꯔꯤꯕ ꯁꯤꯒꯤ ꯋꯥꯍꯩꯁꯦ ꯁꯤꯒꯤ ꯇꯄꯜꯁꯤꯗ ꯌꯥꯎꯗꯦ ꯍꯥꯏꯕꯗꯨꯅꯦꯕ꯫ ꯈꯪꯉꯅꯤꯀꯣ ꯃꯌꯥꯝ, ꯁꯨꯃꯥꯏꯅ ꯇꯧꯗꯅ ꯚꯦꯂ꯭ꯌꯨ ꯑꯦꯔꯔ ꯊꯣꯛꯂꯛꯑꯦ꯫ ꯑꯣꯀꯦ, ꯁꯤꯒꯤ ꯃꯈꯥ ꯇꯥꯔꯛꯄꯗ ꯑꯩꯈꯣꯏꯅ ꯏꯟꯗꯦꯛꯁꯁꯦ ꯈꯪꯉꯕ ꯃꯇꯨꯡꯗ ꯅꯦꯛꯁ ꯃꯦꯊꯠꯇ ꯑꯩꯈꯣꯏꯅ ꯂꯩꯕꯁꯤ ꯀꯥꯎꯟꯠ ꯀꯣ, ꯀꯥꯎꯟꯠ ꯂꯩꯒꯗꯣꯏꯅꯤ꯫ ꯑꯗꯩꯁꯤꯗ ꯏꯟꯗꯦꯛꯁ, ꯑꯗꯨꯒ ꯀꯥꯎꯟꯠ ꯇꯧꯒꯦ ꯍꯥꯏ ꯇꯥꯔꯒꯗꯤ ꯑꯩꯈꯣꯏꯅ ꯅ꯭ꯌꯨ ꯇꯞ ꯑꯃ ꯂꯧꯔꯁꯤ꯫ ꯅ꯭ꯌꯨ ꯇꯞꯁꯤꯗ 10, 23, 10, 22, 56, 10, 78, 10, 44, 10, ꯁꯨꯃꯥꯏꯅ ꯇꯧꯗꯅ ꯑꯩꯈꯣꯏꯅ ꯇꯄꯜ ꯑꯃꯈꯛ ꯂꯧꯔꯦꯕꯀꯣ꯫ ꯁꯤꯒꯤ ꯂꯧꯔꯤꯕ ꯇꯄꯜꯁꯦ ꯁꯤꯗ ꯑꯩꯈꯣꯏꯅ ꯃꯁꯤꯡꯁꯦ 10ꯁꯦ ꯀꯌꯥꯔꯛ ꯍꯟꯖꯤꯟꯒꯦꯅ ꯌꯦꯡꯁꯦꯕꯀꯣ꯫ ꯑꯗꯨ ꯑꯣꯏꯇꯥꯔꯒꯗꯤ ꯑꯩꯈꯣꯏꯅ ꯄ꯭ꯔꯤꯟꯠ ꯇꯧꯗꯣꯏꯅꯤ꯫ ꯄ꯭ꯔꯤꯟꯠ ꯑꯦꯄꯤꯌꯔꯁ ꯀꯌꯥꯔꯛ ꯊꯣꯛꯑꯦ ꯍꯥꯏꯕꯗꯨꯅꯤ ꯂꯥꯛꯀꯗꯣꯏꯁꯤ꯫ ꯑꯗꯨ ꯑꯣꯏꯇꯥꯔꯒꯗꯤ ꯑꯩꯈꯣꯏꯅ ꯁꯤꯒꯤ ꯅ꯭ꯌꯨ ꯇꯞ ꯗꯣꯠ ꯀꯥꯎꯟꯠ ꯍꯥꯏꯒꯗꯣꯏꯅꯦꯕ꯫ ꯀꯥꯎꯟꯠꯁꯦ ꯍꯥꯞꯆꯤꯜꯂꯛꯑꯅꯤ꯫ ꯁꯤꯗ ꯑꯩꯈꯣꯏꯅ ꯃꯥꯒꯤ ꯚꯦꯂ꯭ꯌꯨꯁꯦ ꯀꯅꯥꯅꯣ? 10ꯁꯤꯅꯦꯕ ꯀꯣ꯫ 10ꯁꯤ ꯀꯌꯥꯝꯂꯛ ꯌꯥꯎꯏ? ꯇꯥꯏꯝꯁ ꯏꯟ ꯍꯥꯏꯔꯒ ꯁꯤꯗꯩꯁꯤꯗ ꯅ꯭ꯌꯨ ꯇꯞ꯫ ꯑꯣꯀꯦ, ꯑꯗꯨ ꯇꯥꯔꯒꯗꯤ ꯃꯥꯅ ꯁꯤ ꯄ꯭ꯔꯤꯟꯠ ꯇꯧꯔꯛꯀꯗꯣꯏꯁꯦ 10ꯁꯦ ꯁꯤꯒꯤ ꯅ꯭ꯌꯨ ꯇꯞ ꯍꯥꯏꯔꯤꯕꯁꯤꯗ ꯀꯌꯥꯔꯛ ꯌꯥꯎꯏꯗꯣ ꯌꯦꯡꯗꯣꯏꯅꯤ꯫ ꯄ꯭ꯔꯤꯟꯠ ꯇꯧꯔ ꯌꯥꯕ꯭ꯔꯥ ꯌꯦꯡꯁꯤ꯫ ꯑꯗꯨꯃꯥꯏꯅ ꯇꯧꯔꯦ꯫ ꯃꯥꯅ ꯍꯥꯏ, "10 appears five times in" ꯁꯤꯗ ꯃꯉꯥꯔꯛ ꯊꯣꯛꯑꯦ, ꯌꯦꯡꯁꯤꯀꯣ꯫ ꯑꯃ, ꯑꯅꯤ, ꯑꯍꯨꯝ, ꯃꯔꯤ, ꯃꯉꯥ꯫ ꯆꯨꯝꯃꯤꯀꯣ ꯃꯌꯥꯝ? ꯑꯗꯨ ꯑꯣꯏꯇꯥꯔꯒꯗꯤ ꯑꯩꯈꯣꯏꯅ ꯁꯤꯗꯩꯁꯤꯗ ꯉꯁꯥꯏꯒꯤ ꯇꯄꯜ ꯑꯃ ꯂꯧꯔꯦ, ꯇꯄꯜꯁꯤꯗ 10ꯁꯦ ꯃꯉꯥꯔꯛ ꯌꯥꯎꯏ ꯍꯥꯏꯕꯁꯦ ꯆꯨꯝꯃꯦꯕꯀꯣ꯫ ꯀꯔꯤꯒꯨꯝꯕ ꯑꯩꯅ ꯁꯤꯒꯤꯁꯦ ꯆꯞ ꯃꯥꯟꯅꯕꯗ ꯅ꯭ꯌꯨ ꯇꯞ 2ꯅ ꯑꯃ ꯂꯧꯔꯒꯦꯕꯀꯣ꯫ ꯅ꯭ꯌꯨ ꯇꯞ 2ꯁꯤꯗꯅ ꯑꯃꯨꯛ ꯑꯩꯅ ꯁ꯭ꯇ꯭ꯔꯤꯡ ꯑꯣꯏꯅ ꯍꯥꯞꯄꯁꯦꯕ꯫ Hello is okay ꯍꯥꯏꯅ ꯑꯩꯅ ꯍꯥꯞꯄꯦꯕꯀꯣ꯫ ꯅ꯭ꯌꯨ ꯇꯞ 2ꯁꯤꯗ "Hello, this is RJ" ꯍꯥꯏꯔꯒ ꯍꯦꯂꯣꯅ ꯑꯃꯨꯛ ꯍꯥꯞꯄꯦ꯫ ꯑꯗꯨ ꯑꯣꯏꯇꯥꯔꯒꯗꯤ ꯁꯤꯗꯩꯁꯤꯗ ꯑꯩꯅ ꯄ꯭ꯔꯤꯟ ꯇꯧꯁꯦꯕꯀꯣ, ꯆꯞ ꯃꯥꯟꯅꯅ ꯄ꯭ꯔꯤꯟꯁꯦ꯫ ꯁꯤꯗꯩꯁꯤꯗ ꯑꯩꯈꯣꯏꯅ ꯍꯦꯂꯣ ꯍꯥꯏꯕ ꯋꯥꯍꯩꯁꯦ ꯀꯌꯥꯔꯛ ꯊꯣꯛꯂꯛꯀꯦ ꯑꯗꯨ ꯌꯦꯡꯁꯦꯕꯀꯣ꯫ Hello appears new tup2 dot count, ꯑꯗꯨꯒ ꯁꯤꯗꯩꯗꯤ ꯁ꯭ꯇ꯭ꯔꯤꯡꯅꯤꯅ ꯑꯩꯈꯣꯏꯅ ꯍꯦꯂꯣ ꯍꯥꯏꯔꯁꯦꯕꯀꯣ, ꯍꯦꯂꯣ ꯇꯥꯏꯝꯁ ꯏꯟ ꯍꯥꯏꯔꯒ ꯁꯤꯗꯩꯁꯤꯗ ꯅ꯭ꯌꯨ ꯇꯞ2꯫ ꯑꯣꯀꯦ, ꯁꯤꯁꯦ ꯑꯃꯨꯛ ꯌꯦꯡꯁꯤ, ꯄ꯭ꯔꯤꯟ ꯇꯧꯔꯒ ꯊꯣꯛꯂꯛꯄ꯭ꯔꯥ ꯌꯦꯡꯁꯤ꯫ ꯃꯥꯅꯦ, hello appears two times, ꯑꯅꯤꯔꯛ ꯊꯣꯛꯂꯛꯑꯦ ꯍꯥꯏꯔꯦꯀꯣ ꯃꯌꯥꯝ꯫ ꯁꯨꯃꯥꯏꯅ ꯇꯧꯗꯅ ꯑꯩꯈꯣꯏꯅ ꯉꯁꯥꯏꯒꯤ ꯁ꯭ꯇ꯭ꯔꯤꯡ ꯑꯣꯏꯕ ꯌꯥꯏ, ꯅꯠꯇ꯭ꯔꯒ ꯁꯤꯒꯤ ꯅꯝꯕꯔ ꯑꯣꯏꯕ ꯌꯥꯏ, ꯏꯟꯇꯤꯖꯔ ꯑꯣꯏꯕ ꯌꯥꯏ, ꯑꯗꯨꯝ ꯌꯥꯒꯅꯦꯕꯀꯣ꯫ ꯑꯗꯨꯒ ꯁꯤꯗꯩꯁꯤꯗ ꯌꯥꯝꯅ ꯅꯨꯡꯉꯥꯏꯕ ꯑꯃꯒ ꯍꯥꯏꯍꯧꯒꯦ, ꯅ꯭ꯌꯨ ꯇꯞ3 ꯍꯥꯏꯕ ꯑꯃꯒ ꯂꯧꯍꯧꯒꯦꯀꯣ ꯃꯌꯥꯝ꯫ ꯅ꯭ꯌꯨ ꯇꯞ3꯫ ꯁꯤꯗꯩꯁꯤꯗ ꯑꯩꯈꯣꯏꯅ ꯁꯨꯃꯥꯏꯅ ꯄꯤꯔꯁꯨ ꯌꯥꯏ, ꯇꯄꯜ ꯑꯃꯒꯤ ꯃꯑꯣꯡꯗꯀꯣ, ꯁꯨꯃꯥꯏꯅ꯫ ꯑꯩꯈꯣꯏꯒꯤ ꯃꯃꯤꯡ ꯂꯩꯇꯕ ꯁꯨꯃꯥꯏꯅ ꯑꯃ ꯄꯤꯔꯒꯦꯕꯀꯣ꯫ ꯁꯤꯗꯩꯁꯤꯗ ꯑꯩꯈꯣꯏ ꯕꯤ ꯌꯥꯎꯔꯦ ꯀꯣ, ꯑꯗꯒꯤ ꯑꯦꯛꯁ ꯑꯦꯛꯁꯁꯨ ꯌꯥꯎꯔꯦ꯫ ꯑꯗꯨ ꯑꯣꯏꯇꯥꯔꯒꯗꯤ ꯑꯩꯈꯣꯏꯅ ꯕꯤꯁꯦ ꯀꯌꯥꯔꯛ ꯍꯟꯖꯤꯟꯒꯦ ꯑꯗꯨ ꯌꯦꯡꯁꯦꯕꯀꯣ꯫ Print X appears ꯍꯥꯏꯔꯅꯤ, ꯑꯗꯨꯒ ꯁꯤꯗꯩꯁꯤꯗ ꯅ꯭ꯌꯨ ꯇꯞ3 ꯗꯣꯠ ꯀꯥꯎꯟꯠ, ꯑꯗꯨꯒ ꯁ꯭ꯇ꯭ꯔꯤꯡꯅꯤ, ꯕꯤꯗꯣ ꯄ꯭ꯔꯤꯟ ꯀꯌꯥꯔꯛ ꯌꯥꯎꯒꯦꯗꯣ ꯌꯦꯡꯁꯤ꯫ ꯑꯗꯩꯁꯤꯗ ꯇꯥꯏꯝꯁ ꯑꯦ ꯏꯟ ꯅ꯭ꯌꯨ ꯇꯞ3꯫ ꯑꯣꯀꯦ, ꯃꯌꯥꯝ ꯁꯤꯁꯤꯃꯨꯛ ꯔꯟ ꯇꯧꯔ ꯌꯦꯡꯁꯤ꯫ ꯑꯦꯛꯁ ꯀꯣ, ꯑꯦꯛꯁ ꯑꯣꯏꯔꯝꯅꯤ, ꯑꯗꯣ ꯑꯣꯀꯦ, ꯁꯤ ꯑꯦꯛꯁ ꯑꯣꯏꯍꯜꯂꯁꯤ꯫ ꯑꯦꯛꯁꯁꯦ ꯀꯌꯥꯔꯛ ꯌꯥꯎꯒꯦ ꯍꯥꯏꯕꯗꯣ ꯌꯦꯡꯁꯤ꯫ X appear six ꯇꯥꯏꯝꯁꯇ꯫ ꯁꯤꯒꯤꯁꯦ ꯑꯩꯈꯣꯏꯅ ꯁꯤꯒꯤ ꯇꯄꯜꯁꯤꯗ ꯀꯣ, ꯀꯌꯥ ꯌꯥꯎꯒꯦ ꯍꯥꯏꯕ ꯃꯇꯝꯗ ꯁꯤꯛꯁ ꯇꯥꯏꯝꯁ ꯌꯥꯎꯏ ꯀꯣ꯫ ꯀꯔꯤꯒꯨꯝꯕ ꯁꯤ ꯕꯤ ꯑꯣꯏꯔꯝꯃꯒꯗꯤ ꯕꯤ ꯌꯦꯡꯁꯤ, ꯕꯤ ꯀꯌꯥ ꯌꯥꯎꯒꯦ ꯌꯦꯡꯁꯤ꯫ ꯑꯍꯨꯝ ꯌꯥꯎꯏ ꯀꯣ꯫ ꯁꯤꯒꯤꯁꯦ ꯑꯩꯅ ꯁꯦꯂꯦꯛ ꯇꯧꯕ ꯀꯥꯟꯗ ꯕꯤ ꯑꯃ, ꯑꯅꯤ, ꯑꯍꯨꯝ, ꯑꯣꯀꯦ, ꯁꯨꯃꯥꯏꯅ ꯑꯍꯨꯝ ꯌꯥꯎꯏ꯫ ꯈꯪꯉꯅꯤꯀꯣ ꯃꯌꯥꯝ? ꯍꯥꯏꯕꯗꯤ ꯁꯤꯒꯤꯁꯦ ꯑꯩꯈꯣꯏꯅ ꯀꯩꯅꯣ ꯑꯣꯏꯅ ꯂꯧꯕꯁꯨ ꯌꯥꯏꯑꯕ, ꯑꯣꯡꯂꯤ ꯁꯤꯁꯦ ꯇꯄꯜ ꯑꯃ ꯑꯣꯏꯅ ꯑꯣꯟꯊꯣꯛꯄ ꯌꯥꯏꯑꯕꯀꯣ꯫ ꯁꯤꯁꯤꯅꯤ ꯑꯩꯅ ꯍꯥꯏꯅꯤꯡꯉꯤꯕꯗꯤ꯫ ꯑꯣꯀꯦ, ꯁꯤꯐꯧꯗ ꯉꯁꯥꯏꯒꯤ ꯇꯄꯜꯒꯤ ꯃꯦꯊꯠꯁꯇꯣ ꯂꯩꯔꯦ꯫ ꯅꯦꯛꯁ, ꯑꯔꯣꯏꯕꯗ ꯑꯩꯈꯣꯏꯅ ꯖꯤꯞ ꯐꯪꯁꯟ ꯍꯥꯏꯕ ꯑꯃ ꯂꯩꯀꯣ꯫ ꯖꯤꯞ ꯐꯪꯁꯟꯁꯦ ꯃꯁꯥꯒꯤ ꯕꯤꯜꯠ ꯏꯟ ꯐꯪꯁꯟ ꯑꯃ ꯑꯣꯏꯗꯣꯏꯅꯤ ꯄꯥꯏꯊꯟꯒꯤ꯫ ꯀꯃꯥꯏꯅ ꯇꯧꯒꯦ ꯌꯦꯡꯁꯤ꯫ ꯁꯤꯒꯤ ꯑꯩꯈꯣꯏꯅ ꯖꯤꯞ ꯐꯪꯁꯟꯁꯦ ꯒꯨꯒꯜꯗ ꯃꯥꯒꯤ ꯗꯣꯀꯨꯃꯦꯟꯇꯦꯁꯟ ꯌꯦꯡꯁꯤ꯫ Python zip function. Okay, ꯁꯤꯗꯩꯁꯤꯗ ꯑꯩꯈꯣꯏꯒꯤ ꯄꯥꯏꯊꯟ ꯖꯤꯞ ꯐꯪꯁꯟꯁꯤꯗ ꯆꯪꯁꯤ꯫ ꯆꯪꯕ ꯀꯥꯟꯁꯤꯗꯀꯣ, ꯁꯤ W3 ꯁ꯭ꯀꯨꯜꯒꯤꯅꯤ ꯃꯌꯥꯝ, ꯁꯤꯗꯁꯨ ꯑꯗꯨꯝ ꯑꯩꯈꯣꯏꯒꯤ ꯄꯥꯏꯊꯟꯒꯤ ꯇ꯭ꯌꯨꯇꯣꯔꯤꯌꯦꯜꯒꯤ ꯃꯌꯥꯝ ꯑꯃ ꯌꯥꯎꯔꯤ꯫ ꯁꯤꯗꯒꯤ ꯑꯗꯨꯝ ꯑꯩꯈꯣꯏꯅ ꯑꯦꯛꯖꯥꯝꯄꯜ ꯑꯣꯏꯅ ꯑꯗꯨꯝ ꯌꯦꯡꯕ ꯌꯥꯒꯅꯦꯕꯀꯣ꯫ ꯃꯌꯥꯝ ꯑꯗꯨꯝ ꯁꯤ ꯑꯗꯨꯝ ꯑꯦꯛꯁꯦꯁ ꯇꯧꯕ ꯌꯥꯏ꯫ ꯁꯤꯗ ꯃꯥꯅ ꯍꯥꯏꯔꯦ, "Join two tuples together." Zip function ꯁꯤꯖꯤꯟꯅꯔꯒ ꯑꯩꯈꯣꯏꯅ ꯇꯄꯜ ꯑꯅꯤ ꯀꯃꯥꯏꯅ ꯖꯤꯞ ꯇꯧꯒꯅꯤ, ꯍꯥꯏꯕꯗꯤ ꯁꯝꯖꯟꯅꯒꯅꯤꯗꯣ ꯌꯦꯡꯁꯦꯕꯀꯣ꯫ ꯑꯦꯒ ꯕꯤꯒ ꯑꯩ ꯁꯤ ꯀꯣꯄꯤ ꯇꯧꯔꯒꯦ, ꯑꯗꯨꯒ ꯁꯤꯗ ꯄꯦꯁ ꯇꯧꯔꯦ꯫ ꯁꯣ, ꯁꯤꯗꯩꯁꯤꯗ ꯑꯦꯒ ꯕꯤꯒ ꯑꯩꯈꯣꯏꯒꯤ ꯇꯄꯜ ꯑꯅꯤ ꯂꯩꯔꯦꯕꯀꯣ꯫ ꯇꯄꯜ ꯑꯅꯤꯁꯦ ꯖꯤꯞ ꯇꯧꯁꯦꯕ꯫ ꯑꯦꯛꯁ ꯍꯥꯏꯕ ꯑꯩꯈꯣꯏꯒꯤ ꯚꯦꯔꯤꯑꯦꯕꯜ ꯑꯃ ꯂꯧꯒꯦ, ꯑꯗꯨꯒ ꯑꯩꯅ ꯁꯤꯗꯩꯁꯤꯗ ꯖꯤꯞ ꯑꯦꯒ ꯕꯤꯒꯁꯦ ꯖꯤꯞ ꯇꯧꯁꯤ꯫ ꯄ꯭ꯔꯤꯟꯠ ꯑꯦꯛꯁ ꯄ꯭ꯔꯤꯟꯠ ꯇꯧꯁꯦꯕꯀꯣ꯫ ꯀꯃꯥꯏꯅ ꯊꯣꯛꯂꯛꯀꯦ ꯌꯦꯡꯁꯤ ꯃꯌꯥꯝ꯫ ꯑꯩ ꯁꯤ ꯔꯟ ꯇꯧꯖꯔꯦ꯫ ꯇꯣ, ꯃꯥꯅ ꯖꯤꯞ ꯑꯣꯕꯖꯦꯛ ꯍꯥꯏꯔꯒ ꯃꯥꯒꯤ ꯀꯩꯅꯣꯗꯣ ꯖꯤꯞꯇꯤ ꯇꯧꯔꯦꯕꯀꯣ, ꯑꯗꯨꯒ ꯁꯤꯒꯤ ꯃꯦꯃꯣꯔꯤꯗ ꯍꯥꯞꯈ꯭ꯔꯦꯕ꯫ ꯁꯤꯒꯤꯁꯦ ꯀꯃꯥꯏꯅ ꯑꯩꯈꯣꯏꯅ ꯄ꯭ꯔꯤꯟꯠ ꯇꯧꯒꯦ ꯍꯥꯏ ꯇꯥꯔꯒꯗꯤ ꯑꯩꯈꯣꯏꯅ ꯁꯨꯃꯥꯏꯅ ꯁꯤꯗ ꯂꯤꯁ ꯍꯥꯞꯀꯅꯦꯕ, ꯂꯤꯁ ꯑꯣꯐ ꯑꯦꯛꯁ ꯍꯥꯏꯅ, ꯍꯥꯏꯗꯤ ꯑꯦꯛꯁꯇꯣ ꯂꯤꯁ ꯑꯣꯏꯅ ꯑꯣꯟꯊꯣꯛꯑꯒ ꯄ꯭ꯔꯤꯟꯠ ꯇꯧꯔꯛꯑꯣꯅ ꯍꯥꯏꯁꯦꯕꯀꯣ꯫ ꯑꯗꯨꯒ ꯌꯦꯡꯁꯤ, ꯁꯤꯗ ꯊꯣꯛꯂꯛꯑꯦ ꯇꯨ ꯃꯌꯥꯝ꯫ ꯑꯗꯨ ꯇꯥꯔꯒꯗꯤ ꯑꯩꯈꯣꯏꯅ zone, Johnny, zone, Jenny, Charles, Christie, mic, Monica, ꯁꯨꯃꯥꯏꯅ ꯇꯧꯗꯅ ꯑꯩꯈꯣꯏꯅ ꯃꯃꯤꯡꯁꯤꯡꯁꯦ ꯄ꯭ꯔꯤꯟꯠ ꯇꯧꯔꯛꯄ ꯉꯝꯗꯣꯏꯅꯦꯕꯀꯣ꯫ ꯑꯗꯨ ꯇꯥꯔꯒꯗꯤ ꯑꯩꯈꯣꯏꯅ ꯂꯤꯁ ꯑꯃꯨꯛ ꯆꯪꯉꯦꯀꯣ ꯃꯌꯥꯝ, ꯍꯥꯏꯕꯗꯤ ꯑꯩꯈꯣꯏꯅ ꯉꯁꯥꯏꯒꯤ ꯇꯧꯔꯤꯕꯁꯤꯗꯤ ꯇꯄꯜꯅꯤ꯫ ꯇꯄꯜꯁꯤꯗ ꯑꯩꯈꯣꯏꯅ ꯂꯤꯁꯁꯦ ꯆꯪꯉꯛꯏꯁꯦ ꯑꯇꯩꯒꯤ ꯅꯠꯇꯦꯗ, ꯉꯁꯥꯏꯒꯤ ꯑꯩꯈꯣꯏ ꯖꯤꯞ ꯐꯪꯁꯟꯁꯦ ꯃꯥꯗꯤ ꯀꯣ ꯃꯦꯝꯕꯔꯁ ꯑꯩꯈꯣꯏꯒꯤ ꯃꯥꯗꯤ ꯉꯁꯥꯏꯒꯤ ꯋꯤꯗꯤꯟ ꯁꯤꯀ꯭ꯋꯦꯟꯁꯦꯁ ꯇꯧꯕ ꯌꯥꯏꯑꯕꯀꯣ꯫ ꯂꯤꯁꯀ ꯑꯩꯈꯣꯏꯒꯤ ꯇꯄꯜꯒ ꯇꯧꯕ ꯌꯥꯏ, ꯇꯄꯜꯒ ꯇꯄꯜꯒ, ꯂꯤꯁꯀ ꯂꯤꯁꯀ ꯑꯗꯨꯝ ꯌꯥꯗꯣꯏꯅꯦꯕꯀꯣ꯫ ꯁꯤ ꯀꯔꯤꯒꯨꯝꯕ ꯑꯩꯅ ꯁꯤ ꯂꯤꯁ ꯑꯣꯟꯊꯣꯛꯑꯒꯦꯕꯀꯣ, ꯑꯗꯨ ꯑꯣꯏꯇꯥꯔꯒꯗꯤ ꯁꯤ ꯌꯥꯕ꯭ꯔꯥ ꯌꯦꯡꯁꯦꯕ ꯃꯌꯥꯝ꯫ ꯌꯥꯏ ꯇꯨ꯫ ꯈꯪꯕꯤꯔꯤꯕꯣ ꯃꯌꯥꯝ? ꯍꯥꯏꯕꯗꯤ ꯖꯤꯞ ꯐꯪꯁꯟꯁꯦ can work within list to list function, ꯑꯗꯒꯤ tuple to tuple, tuple to list, list to tuple ꯑꯗꯨꯃꯥꯏꯅ ꯌꯥꯏꯑꯕꯀꯣ꯫ ꯑꯗꯨꯒ ꯖꯤꯞ ꯇꯧꯔꯒ ꯊꯝꯈꯤꯗꯣꯏꯅꯤ꯫ ꯖꯤꯞ ꯇꯧꯈꯤꯕꯗꯣ ꯑꯩꯈꯣꯏꯅ ꯄ꯭ꯔꯤꯟꯠ ꯇꯧꯔꯛ ꯇꯥꯔꯒꯗꯤ, ꯄ꯭ꯔꯤꯟꯠ ꯑꯣꯐ ꯑꯣꯟꯂꯤ ꯑꯦꯛꯁ ꯇꯧ ꯇꯥꯔꯒꯗꯤ ꯁꯤꯁꯤꯅ ꯃꯥꯅ ꯃꯦꯃꯣꯔꯤ ꯑꯦꯗ꯭ꯔꯦꯁꯇꯣ ꯑꯗꯨ ꯔꯤꯇꯔꯟ ꯇꯧꯒꯅꯦꯕꯀꯣ꯫ ꯃꯦꯃꯣꯔꯤ ꯑꯦꯗ꯭ꯔꯦꯁꯇꯣ ꯔꯤꯇꯔꯟ ꯇꯧꯒꯅꯤ꯫ ꯑꯗꯨꯕꯨ ꯑꯩꯈꯣꯏꯅ ꯃꯥꯁꯦ ꯉꯁꯥꯏꯒꯤ ꯑꯦꯛꯁꯇꯣ ꯂꯤꯁꯀꯤ ꯃꯑꯣꯡꯗ ꯁꯥꯗꯣꯔꯛꯑ ꯊꯝꯃꯛꯑꯣ ꯍꯥꯏꯇꯥꯔꯒꯗꯤ ꯂꯤꯁꯇ ꯑꯣꯏꯅ ꯊꯝꯃꯛꯀꯅꯤ꯫ ꯀꯩꯒꯨꯝꯕ ꯑꯩꯅ ꯁꯤꯁꯦ ꯇꯄꯜ ꯑꯣꯟꯊꯣꯛꯁꯦꯕꯀꯣ, ꯑꯗꯨꯁꯨ ꯌꯥꯕ꯭ꯔꯥ ꯌꯦꯡꯁꯤ꯫ ꯌꯥꯏꯌꯦꯕꯀꯣ꯫ ꯃꯌꯥꯝ ꯎꯕꯤꯔꯦꯀꯣ ꯁꯤꯗ, ꯖꯣꯟ, ꯖꯣꯅꯤ ꯁꯨꯃꯥꯏꯅ꯫ ꯑꯗꯨ ꯑꯣꯏꯇꯥꯔꯒꯗꯤ ꯉꯁꯥꯏꯒꯤ ꯑꯩꯈꯣꯏꯒꯤ Xꯇ ꯂꯩꯔꯤꯕꯗꯣ, we can access it by using list or tuple, ꯁꯨꯃꯥꯏꯅ ꯂꯤꯁ ꯅꯠꯇ꯭ꯔꯒ ꯇꯄꯜꯅ ꯑꯦꯛꯁꯦꯁ ꯇꯧꯕ ꯌꯥꯒꯅꯤ ꯍꯥꯏꯕ꯫ ꯈꯪꯕꯤꯔꯤꯀꯣ? ꯁꯨꯃꯥꯏꯅ ꯇꯧꯗꯅ ꯑꯩꯅ ꯁꯤꯗ ꯀꯃꯦꯟ ꯍꯥꯞꯆꯤꯟꯖꯔꯝꯃꯒꯦ꯫ ꯁꯤꯐꯧꯗ ꯑꯩꯈꯣꯏꯅ ꯉꯁꯤꯒꯤ ꯑꯣꯏꯅ ꯁꯤꯒꯤ ꯖꯤꯞ ꯐꯪꯁꯟꯁꯤꯐꯧꯗ ꯈꯪꯉꯦꯅ ꯍꯥꯏꯅ ꯂꯧꯖꯔꯒꯦ꯫ ꯁꯤꯒꯤ ꯃꯥꯒꯤ ꯖꯤꯞ ꯐꯪꯁꯟꯁꯦ, ꯁꯤꯁꯤꯒꯤ ꯑꯩꯈꯣꯏꯒꯤ ꯏꯝꯄ꯭ꯂꯤꯃꯦꯟꯇꯦꯁꯟ ꯃꯌꯥꯝ ꯑꯃꯁꯨ ꯂꯩꯒꯅꯦꯕꯀꯣ, ꯑꯗꯨꯕꯨ ꯍꯧꯖꯤꯛ ꯐꯥꯎꯒꯤ ꯑꯣꯏꯅꯗꯤ ꯕꯦꯁꯤꯛꯀꯤ ꯑꯣꯏꯅ ꯁꯤꯁꯤꯅ ꯌꯥꯔꯅꯤ ꯍꯥꯏꯅ ꯈꯟꯖꯩ꯫ ꯃꯌꯥꯝꯅ ꯀꯔꯤꯒꯨꯝꯕ ꯍꯦꯟꯅ ꯈꯪꯕꯤꯅꯤꯡ ꯇꯥꯔꯒꯗꯤ ꯁꯤꯒꯤ W3 ꯁ꯭ꯀꯨꯜꯒꯤ ꯑꯣꯏꯒꯦꯔꯥ, ꯅꯠꯇ꯭ꯔꯒ ꯁꯣꯝꯗ ꯄꯥꯏꯊꯟꯒꯤ ꯑꯩꯈꯣꯏꯒꯤ ꯃꯥꯒꯤ ꯗꯣꯀꯨꯃꯦꯟꯇꯦꯁꯟꯗ ꯌꯥꯎꯔꯤꯕꯁꯦ, ꯁꯤꯗ ꯖꯤꯞ ꯂꯩꯔꯦ꯫ ꯁꯤꯗ ꯑꯩꯈꯣꯏꯒꯤ ꯁꯤꯗ ꯃꯥꯅ ꯏꯇꯔꯦꯕꯜꯅ ꯀꯥꯏꯅ ꯍꯥꯏꯔꯒ ꯁꯤꯒꯤ ꯗꯤꯐꯤꯅꯤꯁꯟ, ꯐꯪꯁꯟ ꯗꯤꯐꯤꯅꯤꯁꯟ ꯄꯤꯗ꯭ꯔꯥ? ꯁꯤꯗꯩꯁꯤꯗ ꯑꯩꯈꯣꯏꯅ ꯇꯧꯕ ꯌꯥꯏꯑꯕꯀꯣ꯫ ꯁꯤꯒꯤ ꯃꯇꯥꯡꯗ ꯃꯥꯅ ꯄꯜꯂꯤꯕꯁꯤꯡꯁꯦ ꯐꯖꯅ ꯄꯥꯕꯤꯔꯕ, ꯑꯗꯨꯒ ꯃꯥꯒꯤ ꯑꯩꯈꯣꯏꯒꯤ ꯀꯃꯥꯏꯅ ꯁꯤꯖꯤꯟꯅꯒꯅꯤ ꯍꯥꯏꯕꯗꯣ ꯑꯗꯨꯗꯣ ꯑꯗꯨꯝ ꯊꯤꯕ ꯌꯥꯒꯅꯦꯕꯀꯣ꯫ ꯁꯣ, ꯑꯔꯣꯏꯕꯗ ꯂꯣꯏꯁꯤꯜꯂꯛꯄꯗ ꯑꯩꯈꯣꯏꯅꯅꯦ, advantages of tuple over list, ꯇꯄꯜꯒ ꯂꯤꯁꯀꯒꯤ ꯑꯦꯗꯚꯥꯟꯇꯦꯖꯦꯁ, ꯍꯥꯏꯗꯤ ꯑꯩꯈꯣꯏꯅ ꯇꯄꯜ ꯁꯤꯖꯤꯟꯅꯕꯁꯤꯅ ꯂꯤꯁ ꯁꯤꯖꯤꯟꯅꯕꯗꯒꯤ ꯍꯦꯟꯅ ꯀꯥꯟꯅꯩ ꯍꯥꯏꯕꯗꯤ ꯀꯩ ꯀꯩꯒꯤꯅꯣ ꯃꯔꯝꯗꯣ ꯈꯔ ꯌꯦꯡꯁꯤ꯫ ꯑꯩꯈꯣꯏꯅ ꯇꯄꯜꯗꯤ ꯉꯁꯥꯏꯒꯤ ꯏꯝꯃ꯭ꯌꯨꯇꯦꯕꯜ ꯗꯥꯇꯥ ꯇꯥꯏꯞ ꯑꯣꯏꯕꯅꯤꯅꯅꯦ, ꯃꯥꯗꯤ ꯏꯇꯔꯦꯁꯟ ꯇꯧꯕ ꯃꯇꯝꯗ ꯊꯨꯒꯅꯦꯕꯀꯣ꯫ ꯑꯗꯨꯕꯨ ꯂꯤꯁꯇꯤ ꯀꯩꯗꯧꯏ? ꯑꯩꯈꯣꯏꯅ ꯃꯣꯗꯤꯐꯥꯏ ꯇꯧꯕ ꯉꯝꯕꯅꯤꯅ ꯃꯥꯒꯤ ꯚꯦꯂ꯭ꯌꯨꯗꯣ ꯍꯟꯖꯟ ꯍꯟꯖꯟ ꯏꯇꯔꯦꯁꯟ ꯇꯧꯕꯗ ꯋꯥꯔꯛꯀꯅꯦꯕꯀꯣ꯫ ꯑꯗꯨꯅꯅꯤ ꯇꯄꯜꯁꯤꯅ ꯌꯥꯝꯅ ꯊꯨꯒꯅꯦꯕ꯫ ꯑꯗꯨꯒꯁꯨ ꯂꯣꯏꯅꯅ ꯀꯩꯗꯧꯕ, ꯇꯄꯜꯗꯤ ꯑꯃꯨꯛ ꯔꯥꯏꯠ ꯄ꯭ꯔꯣꯇꯦꯛꯇꯦꯠ ꯑꯣꯏꯒꯅꯤ, ꯍꯥꯏꯕꯗꯤ ꯃꯥꯗꯤ ꯑꯃꯨꯛꯇꯪ ꯏꯈ꯭ꯔꯒꯗꯤ ꯑꯃꯨꯛ ꯍꯟꯅ ꯑꯣꯟꯊꯣꯛꯄ ꯌꯥꯗ꯭ꯔꯕꯅꯤꯅ ꯃꯥꯗꯤ ꯗꯥꯇꯥꯁꯤ ꯆꯦꯟꯖ ꯇꯧꯕ ꯉꯝꯃꯔꯣꯏ꯫ ꯑꯗꯨꯅ ꯀꯣ, ꯑꯃꯨꯛꯇꯪ ꯏꯈꯤꯕꯁꯤꯅ ꯃꯥꯅ ꯐꯤꯛꯁ ꯑꯣꯏꯅ ꯊꯝꯈꯤꯗꯣꯏꯅꯦꯕꯀꯣ꯫ ꯑꯗꯨꯅ ꯆꯦꯟꯖ ꯇꯧꯕ ꯌꯥꯗꯕꯅꯤꯅ ꯑꯩꯈꯣꯏꯒꯤ ꯗꯥꯇꯥ ꯁ꯭ꯇꯣꯔ ꯇꯧꯕꯒꯤꯗꯃꯛꯇꯗꯤ ꯌꯥꯝꯅ ꯀꯥꯟꯅꯩꯌꯦꯕ꯫ ꯑꯗꯨꯒ ꯑꯃꯨꯛꯁꯨ ꯑꯃꯨꯛ ꯇꯄꯜꯁꯦ ꯁ꯭ꯇ꯭ꯔꯤꯡ ꯐꯣꯔꯃꯦꯇꯤꯡꯒꯤ ꯑꯣꯏꯅꯁꯨ ꯌꯥꯝꯅ ꯇꯣꯏꯅ ꯁꯤꯖꯤꯟꯅꯒꯅꯤ꯫ ꯑꯗꯨꯒ ꯂꯣꯏꯅꯅ ꯇꯄꯜ ꯁꯤꯖꯤꯟꯅꯔꯒ ꯃꯜꯇꯤꯄꯜ ꯚꯦꯂ꯭ꯌꯨꯁ ꯔꯤꯇꯔꯟ ꯇꯧꯕ ꯌꯥꯒꯅꯦꯕꯀꯣ꯫ ꯑꯗꯨ ꯂꯤꯁꯇꯗꯤ ꯈꯤꯇꯪ ꯋꯥꯒꯅꯤ꯫ ꯑꯗꯨꯒ ꯂꯣꯏꯅꯅ tuples can be used where the number of values is known and small. ꯑꯗꯨꯒ ꯇꯄꯜꯗꯤ ꯑꯩꯈꯣꯏꯅ ꯁꯨꯃꯥꯏꯅ ꯃꯁꯤꯡ ꯄꯤꯛꯄ ꯅꯠꯇ꯭ꯔꯒ ꯚꯦꯂ꯭ꯌꯨ ꯄꯤꯛ ꯇꯥꯔꯒꯗꯤ ꯁꯤꯖꯤꯟꯅꯕ ꯌꯥꯏ꯫ ꯂꯤꯁꯇꯅ ꯑꯃꯨꯛ ꯀꯝꯄ꯭ꯂꯦꯛꯁ ꯑꯣꯕꯖꯦꯛꯇ ꯑꯃꯨꯛ ꯁꯤꯖꯤꯟꯅꯔꯛꯀꯅꯦꯕꯀꯣ꯫ ꯑꯗꯨꯅ ꯅꯨꯡꯉꯥꯏꯕꯁꯦ ꯇꯄꯜꯅ ꯍꯦꯟꯒꯅꯦꯕ꯫ ꯁꯤꯁꯤꯡꯁꯤꯅꯤ꯫ ꯑꯗꯨꯅ ꯃꯌꯥꯝ ꯁꯤꯒꯤꯁꯤꯅ ꯀꯩꯒꯨꯝꯕ ꯑꯩꯈꯣꯏꯒꯤ ꯑꯦꯛꯖꯥꯝꯒꯨꯝꯕꯗ 5 ꯃꯥꯔꯛꯀꯨꯝꯕꯗ ꯍꯪꯉꯦ, ꯑꯗꯨ ꯑꯣꯏꯇꯥꯔꯒꯗꯤ ꯁꯤꯒꯤꯁꯦ ꯑꯩꯈꯣꯏꯅ ꯏꯕ ꯑꯗꯨꯝ ꯌꯥꯒꯅꯦꯕꯀꯣ꯫ ꯑꯗꯨꯒ ꯂꯣꯏꯅꯅ ꯑꯩꯈꯣꯏ ꯉꯁꯤꯒꯤ ꯑꯣꯏꯅ ꯁꯤꯒꯤ ꯇꯄꯜꯒꯤ ꯃꯥꯒꯤ ꯑꯦꯁꯥꯏꯟꯃꯦꯟꯅꯦ, ꯇꯄꯜ ꯃꯦꯊꯠꯁꯅꯦ, ꯑꯗꯨꯒ ꯁꯤꯒꯤ ꯖꯤꯞ ꯐꯪꯁꯟꯁꯤꯒ ꯌꯦꯡꯉꯦ꯫ ꯁꯣ, ꯁꯤꯐꯧꯗ ꯑꯩꯈꯣꯏꯅ ꯑꯌꯥꯝꯕ ꯄꯥꯔꯠꯇꯣ ꯂꯣꯏꯁꯤꯜꯂꯛꯑꯦ ꯍꯥꯏꯇꯥꯔꯦ ꯃꯌꯥꯝ꯫ ꯀꯔꯤꯒꯨꯝꯕ ꯃꯌꯥꯝꯅ ꯈꯪꯕꯤꯗꯕ ꯌꯥꯎꯕ ꯇꯥꯔꯒꯗꯤ ꯑꯩꯈꯣꯏꯒꯤ ꯀꯃꯦꯟ ꯁꯦꯛꯁꯟꯗ ꯑꯗꯨꯝ ꯍꯥꯏꯕꯤꯔꯝꯃꯣ꯫ ꯑꯩꯈꯣꯏ ꯄꯨꯟꯅ ꯑꯗꯨꯝ ꯏꯟꯇꯔꯦꯛꯁꯟ ꯇꯧꯔꯒ ꯂꯣꯏꯅꯅ ꯄꯨꯟꯅ ꯑꯗꯨꯝ ꯁꯣꯜꯞ ꯇꯧꯔꯒ ꯆꯠꯃꯤꯟꯅꯁꯤ꯫ ꯃꯈꯥ ꯇꯥꯔꯛꯄꯗ ꯑꯩꯈꯣꯏ ꯄ꯭ꯔꯣꯖꯦꯛ ꯑꯃꯗꯤ ꯔꯤꯌꯦꯜ ꯇꯥꯏꯝ ꯑꯩꯈꯣꯏꯒꯤ ꯑꯦꯄ꯭ꯂꯤꯀꯦꯁꯟꯒꯨꯝꯕ ꯁꯥꯕ ꯑꯗꯨꯒꯨꯝꯕꯒꯤ ꯃꯇꯥꯡꯗꯁꯨ ꯁꯨꯡꯁꯣꯏ ꯁꯣꯏꯗꯅ ꯚꯤꯗꯤꯑꯣ ꯍꯥꯞꯆꯔꯛꯀꯅꯤ꯫ ꯑꯗꯨꯅ ꯆꯦꯅꯦꯜꯁꯤꯕꯨ ꯁꯕꯁꯀ꯭ꯔꯥꯏꯕ ꯇꯧꯗꯕ ꯂꯩꯔꯒꯁꯨ ꯇꯧꯁꯟꯕꯤꯔꯝꯃꯣ꯫ ꯁꯣ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯒꯦ꯫ Thank you so much, guys, and I will see you next time.